ꯍꯧꯖꯤꯛꯅ ꯃꯃꯥ ꯆꯥꯕ ꯂꯩꯔꯦ꯫ ꯍꯦ ꯄ꯭ꯔꯚꯨ, ꯍꯦ ꯗꯨꯖꯗꯣ꯫ ꯄꯥꯟꯕ ꯍꯧꯔꯝꯅꯤꯅ꯫ ꯋꯥꯍꯩꯅ ꯐꯣꯡꯗꯣꯛꯈꯤꯗꯕꯩꯅꯦ ꯑꯩꯅ꯫ ꯑꯩꯅꯤꯅꯦ ꯋꯥꯍꯩꯅ ꯐꯣꯡꯗꯣꯛꯈꯤꯕ꯫ ꯋꯥꯍꯩꯅ ꯐꯣꯡꯗꯣꯛꯄ ꯉꯝꯗ꯭ꯔꯕꯁꯨ꯫ ꯉꯁꯤꯒꯤ ꯇꯣꯔꯒꯤ ꯊꯃꯣꯏꯗ ꯌꯥꯝꯅ ꯍꯔꯥꯎꯕ ꯑꯃ ꯐꯥꯎꯈ꯭ꯔꯦ ꯍꯥꯏꯕꯁꯤ ꯇꯣꯔꯒꯤ ꯃꯥꯏꯊꯣꯡꯁꯤꯗ ꯈꯪꯕꯤꯔꯝꯃꯅꯤ ꯃꯌꯥꯝꯅ꯫ ꯄꯦꯟꯗꯕ ꯍꯥꯏꯗꯣꯛꯄ, ꯑꯗꯒꯤ ꯂꯣꯟꯊꯣꯛꯇꯕꯤ ꯑꯣꯏꯍꯧꯕꯒꯤ꯫ ꯀꯣꯕꯤ ꯁꯤꯒꯤ ꯆꯤꯟꯁꯦ, ꯁꯤꯒꯤ ꯆꯤꯟꯁꯦ ꯄꯥꯜꯂꯨꯗꯅ꯫ ꯇꯨꯃꯤꯟꯅ ꯂꯩꯈꯤꯕ꯫ ꯁꯤꯒꯤ ꯆꯝꯄ꯭ꯔꯥꯁꯦ ꯍꯣꯅꯤꯅꯅꯦ, ꯃꯣꯏꯒꯤ ꯊꯪꯅꯕ ꯌꯨꯝꯗꯒꯤ ꯃꯥꯅ ꯍꯨꯔꯥꯜꯂ ꯄꯨꯔ ꯂꯥꯛꯏꯅꯦ꯫ ꯚꯤꯗꯤꯑꯣꯁꯦ ꯌꯦꯡꯕꯗꯒꯤ ꯆꯝꯄ꯭ꯔꯥꯁꯤꯒꯤ ꯃꯄꯨꯗꯨꯅ ꯑꯩꯈꯣꯏ ꯐꯨꯕ꯭ꯔꯁꯨ ꯈꯪꯗꯦ꯫ ꯉꯁꯤ ꯄꯅꯤꯁꯃꯦꯟꯁꯦ ꯑꯩ ꯐꯪꯗꯣꯏꯅ ꯀꯥꯎꯔꯤꯅꯦ꯫ ꯑꯩꯅ ꯍꯥꯟꯅ ꯄꯤꯒꯗꯕ꯫ ꯀꯥꯎꯏꯅꯦ꯫ ꯀꯥꯎꯔꯁꯦ ꯀꯥꯎꯊꯣꯛꯑꯦ꯫ ꯑꯩ ꯇꯣꯔꯣꯂꯤ ꯂꯩꯅꯦ ꯍꯥꯏꯕ꯫ ꯅꯥꯁꯤꯀꯥ ꯑꯝꯇ ꯍꯨꯠꯇꯣꯛꯀꯦ꯫ ꯐꯥꯔꯁ! ꯑꯗꯨ ꯀꯃꯥꯏ ꯈꯣꯛꯈꯤꯒꯦ ꯁꯤꯕꯣ? ꯕꯦꯔꯦ ꯕꯦꯔꯦ꯫ ꯅꯪꯁꯦ ꯃꯍꯥ ꯄꯥꯄꯤ ꯊꯣꯔꯥꯏ ꯃꯆꯥꯒꯤ ꯆꯝꯄ꯭ꯔꯥ ꯅꯪꯕꯨ ꯃꯀꯨ ꯂꯩꯁꯜꯂꯦ ꯈꯣꯛꯎꯅꯦ꯫ ꯆꯥꯛꯀ ꯍꯥꯏꯕ ꯅꯪꯕ ꯆꯥꯛ ꯅꯠꯇꯦꯗ꯫ ꯑꯩꯈꯣꯏ ꯉꯁꯤꯒꯤ ꯚꯤꯗꯤꯑꯣꯁꯤꯗꯤ ꯀꯔꯤꯝ ꯅꯠꯇꯦ꯫ ꯀꯩꯝꯇ ꯑꯃꯕꯨꯗꯤ ꯌꯥꯎꯔꯤ꯫ ꯆꯝꯄ꯭ꯔꯥꯁꯦ ꯑꯩꯈꯣꯏ ꯆꯥꯗꯣꯏꯅꯦ꯫ ꯆꯥꯕꯁꯦ ꯁꯛꯁꯦ ꯐꯖꯍꯜꯂꯒ, ꯍꯥꯏꯗꯤ ꯆꯝꯄ꯭ꯔꯥ ꯆꯥꯕꯁꯦ ꯌꯥꯝꯅ ꯀꯦꯛ ꯑꯍꯥꯎꯕ ꯆꯥꯕꯗꯧꯅ ꯁꯛꯀꯁꯦ ꯌꯥꯝ ꯐꯖꯍꯜꯂꯒ ꯁ꯭ꯇꯥꯏꯜ ꯇꯧꯔꯒ, ꯑꯗꯨꯗꯨꯒ ꯆꯥꯕꯤꯁꯨ ꯊꯨꯕꯤꯅꯦꯕ ꯇꯧꯗꯣꯏꯁꯦ, ꯅꯠꯇ꯭ꯔꯥ? ꯁꯤꯟꯕꯒꯤ ꯃꯑꯣꯡ ꯎꯠꯇꯕꯗꯣ꯫ ꯑꯗꯣ ꯌꯥꯝ ꯍꯥꯟꯅꯗꯤꯁꯨ ꯐꯖꯕ꯫ ꯇꯥꯟꯅꯗꯣꯏꯅꯤꯀꯣ꯫ ꯌꯥꯝ ꯍꯥꯎꯕ꯫ ꯊꯨꯝꯕ ꯅꯠꯇꯦ꯫ ꯆꯝꯄ꯭ꯔꯥꯁꯦ ꯑꯁꯤꯟꯕ ꯆꯝꯄ꯭ꯔꯥꯗꯨꯅꯤꯀꯣ ꯁꯤꯗꯤ꯫ ꯃꯩꯇꯩ ꯆꯝꯄ꯭ꯔꯥꯁꯤꯅꯦ, ꯀꯣꯝꯂꯥ ꯑꯃꯨꯛ ꯃꯥꯜꯂꯦ꯫ ꯀꯣꯝꯂꯥ ꯃꯥꯜꯂꯝꯅꯤ ꯁꯤ ꯃꯆꯨꯁꯤꯗꯤ꯫ ꯋꯦꯗꯔꯁꯤꯅꯅꯦ, ꯍꯥꯏꯗꯤ ꯃꯇꯝꯁꯤꯅꯅꯦꯕ꯫ ꯍꯣꯏ, ꯍꯣꯏ꯫ ꯆꯝꯄ꯭ꯔꯥꯁꯦ꯫ ꯑꯗꯨ ꯍꯧꯔꯁꯤꯅꯦ꯫ ꯉꯔꯥꯡꯗ ꯎꯊꯛꯇꯩ ꯍꯦꯛꯂꯛꯄꯅꯦ꯫ ꯔꯦꯗꯤ? ꯑꯦ, ꯊꯥꯡ ꯊꯥꯕ ꯌꯥꯕ꯭ꯔꯣ? ꯅꯣ, ꯅꯣ, ꯊꯥꯡ ꯊꯥꯕ ꯌꯥꯗꯦ꯫ ꯔꯦꯗꯤ? ꯁꯤ ꯑꯣꯄꯔꯦꯁꯟ ꯅꯠꯇꯦ꯫ Ready? One, two, three. ꯁ꯭ꯇꯥꯔꯠꯀ ꯍꯥꯏꯕ ꯅꯪꯕ ꯆꯥꯛ ꯅꯠꯇꯦꯗ꯫ ꯃꯍꯥ ꯄꯥꯄꯤ ꯊꯣꯔꯥꯏ ꯃꯆꯥꯒꯤ ꯆꯝꯄ꯭ꯔꯥ ꯅꯪꯕꯨ ꯃꯀꯨ ꯂꯩꯁꯜꯂꯦ ꯈꯣꯛꯎꯅꯦꯍꯦ꯫ ꯕꯦꯔꯦ ꯕꯦꯔꯦ꯫ ꯅꯪꯁꯦ ꯐꯔꯁꯨ ꯐꯠꯇ꯭ꯔꯁꯨ ꯆꯥꯕ ꯌꯥꯏꯀꯣ? ꯌꯥꯔꯦ, ꯌꯥꯔꯦ, ꯆꯥꯁꯜꯂꯗꯕꯅꯦ ꯑꯗꯨꯝ꯫ ꯊꯨꯕꯨ ꯊꯨꯔꯗꯤ ꯌꯥꯔꯦ꯫ ꯀꯩꯅꯣ, ꯀꯃꯥꯏ ꯈꯣꯛꯈꯤꯒꯦ ꯁꯤꯕꯣ? ꯍꯥꯎꯋꯦ꯫ ꯍꯥꯎꯋꯦ ꯌꯥꯝꯅ꯫ ꯍꯥꯎꯇ꯭ꯔꯣ? ꯄꯅꯤꯁꯃꯦꯟ ꯁꯥꯊꯤꯀꯣ꯫ ꯑꯅꯤꯕꯨꯗ꯫ ꯂꯣꯏꯔꯦ꯫ ꯀꯩꯅꯣ ꯍꯥꯏꯁꯤꯕꯣ? ꯌꯥꯔꯦ, ꯂꯣꯏꯔꯦ꯫ ꯐꯥꯔꯁ! ꯑꯩꯁꯦ ꯁꯥꯏꯕ ꯁꯥꯏꯗ ꯒꯨꯂꯥ ꯆꯥꯁꯟꯈ꯭ꯔꯦ꯫ ꯇꯥꯔꯦꯀꯣ꯫ ꯃꯤꯊꯤ ꯈꯟꯗꯣꯏꯅꯤ, ꯃꯤꯊꯤ ꯈꯟꯗꯣꯏꯅꯤ꯫ ꯑꯩꯗꯤ ꯂꯣꯏꯔꯦ꯫ ꯃꯤꯊꯤꯅꯤꯁꯦ, ꯁꯤꯗ ꯂꯩꯔꯦ꯫ ꯌꯥꯝ ꯊꯨꯝꯕꯗꯨ ꯁꯤꯜꯂꯤ, ꯀꯔꯤꯅꯣ ꯈꯪꯗꯦ꯫ ꯃꯤ ꯅꯋꯥ ꯀꯅꯥꯅ ꯊꯨꯝꯃꯤ ꯍꯥꯏꯁꯤꯁꯦ? ꯍꯥꯎꯋꯦ꯫ ꯍꯥꯎꯋꯦ꯫ ꯂꯤꯝꯖꯦ꯫ ꯃꯔꯨꯁꯤ ꯄꯨꯛꯇ ꯑꯗꯨꯝ ꯍꯥꯎ ꯌꯥꯏꯅ꯫ ꯄꯅꯤꯁꯃꯦꯟꯗꯤ ꯁꯤ, ꯁꯤ, ꯁꯤ꯫ ꯁꯤ ꯃꯍꯥꯎ ꯁꯝꯅ ꯑꯣꯏꯅ ꯂꯦꯟꯅꯔꯅꯤ꯫ ꯑꯗꯨꯗꯤ ꯑꯩꯅ ꯂꯦꯟꯕ ꯇꯥꯔꯦꯅꯦ꯫ ꯀꯅꯥꯗꯤ ꯍꯧꯁꯦꯕ? ꯀꯅꯥꯗꯤ ꯍꯧꯁꯦꯕ? ꯃꯉꯣꯟꯗꯒꯤ ꯍꯧꯔꯣ, ꯃꯥ ꯃꯤꯊꯤꯗꯤ꯫ ꯏꯕꯥꯅꯤ ꯌꯥꯝꯅꯗꯤ ꯈꯦꯠꯅꯈꯤꯗꯕꯅꯦ꯫ ꯑꯩꯅ ꯑꯩꯅꯗꯤ ꯍꯥꯏꯅ ꯍꯥꯜꯂꯦ꯫ ꯅꯪꯅ ꯍꯥꯟꯅ ꯍꯥꯏꯖꯈꯤꯕꯩꯅꯤꯗꯅ꯫ ꯌꯥꯝ ꯀꯟꯅꯗꯤ ꯈꯦꯠꯅꯕ ꯑꯩꯅ ꯍꯥꯜꯂꯦ, ꯑꯣꯏꯈꯤꯗꯕꯅꯦ꯫ ꯍꯥꯜꯂꯦ ꯍꯥꯏꯔꯛꯑꯣ꯫ ꯅꯈꯨꯠꯅ ꯈꯨꯝꯃꯣ, ꯆꯥꯕ ꯂꯥꯏꯅꯤ꯫ ꯍꯥꯜꯂꯦ꯫ ꯑꯩꯅ ꯍꯥꯜꯂꯦ꯫ ꯌꯥꯝ ꯈꯦꯠꯅꯕꯗꯤ ꯑꯣꯏꯈꯤꯗꯕꯅꯤꯀꯣ꯫ ꯈꯦꯠꯅꯕꯗꯣ ꯇꯪꯈꯥꯏ ꯑꯃꯗꯤ ꯈꯦꯠꯅꯔꯦ, ꯑꯩꯅꯗꯤ ꯑꯗꯨꯝ ꯀꯔꯤꯕ? ꯇꯪꯈꯥꯏ ꯑꯃ ꯈꯦꯠꯅꯔꯦ ꯀꯥꯏꯗꯤ? ꯋꯥꯍꯩꯅ ꯐꯣꯡꯗꯣꯛꯈꯤꯗꯕꯩꯅꯦ ꯑꯩꯅ꯫ ꯏꯁ, ꯑꯩꯅꯤꯅꯦ ꯋꯥꯍꯩꯅ ꯐꯣꯡꯗꯣꯛꯍꯧꯗꯣꯏꯁꯦ꯫ ꯋꯥꯍꯩꯅ ꯐꯣꯡꯗꯣꯛꯄ ꯉꯝꯗ꯭ꯔꯕꯁꯨ꯫ ꯍꯌꯦꯡ ꯀꯩ ꯍꯥꯏꯇꯥꯔꯦ? ꯃꯃꯥꯟꯅꯕꯤ ꯑꯅꯤ ꯇꯤꯟꯅꯔꯒ ꯅꯨꯄꯥꯗ ꯅꯨꯡꯁꯤ ꯍꯥꯏꯕꯗꯣ ꯍꯥꯟꯅ ꯐꯣꯡꯗꯣꯛꯄ ꯃꯤꯗꯨꯅ ꯍꯥꯟꯗꯣꯏꯅꯦ꯫ ꯑꯗꯨꯅ ꯀꯔꯤꯒꯨꯝꯕ ꯃꯇꯝꯗ ꯑꯗꯨꯒꯨꯝꯕ ꯊꯧꯗꯣꯛꯁꯦ ꯊꯣꯛꯑꯣꯏ ꯍꯥꯏꯕꯅꯤꯡꯉꯥꯏ ꯂꯩꯇꯦ꯫ ꯑꯗꯨꯅ ꯊꯣꯛꯂꯛꯄ ꯃꯇꯝꯗ ꯍꯥꯎꯋꯦꯀꯣ ꯃꯌꯥꯝ꯫ ꯑꯩ ꯋꯥꯗꯤ ꯍꯥꯟꯅ ꯆꯝꯄ꯭ꯔꯥꯁꯦ ꯁꯨꯃꯥꯏꯅ ꯍꯦꯛꯇ ꯆꯥꯕ꯫ ꯑꯩꯈꯣꯏ ꯃꯔꯨꯁꯦ ꯄꯨꯛ ꯃꯅꯨꯡꯗ ꯌꯥꯎꯈ꯭ꯔꯦ꯫ ꯃꯔꯨꯁꯤꯅ ꯍꯌꯦꯡꯋꯥꯏ ꯌꯥ ꯃꯅꯨꯡꯗ ꯀꯩꯗ ꯅꯥꯀꯣꯡꯗꯒ ꯁꯠꯇꯣꯔ ꯂꯣꯏꯔꯅꯤ꯫ ꯑꯗꯨꯅꯤ ꯅꯥꯀꯣꯡꯗ ꯁꯤꯗꯤ ꯍꯧꯒꯠꯂꯛꯑꯅꯤ ꯈꯪꯉꯦ꯫ ꯍꯣꯏ, ꯑꯗꯨꯃꯥꯏꯅ ꯇꯧꯔꯛꯄꯁꯨ ꯌꯥꯏ꯫ ꯇꯧꯔꯛꯑꯒꯅ ꯃꯌꯥꯝ ꯄꯨꯟꯅ ꯆꯥꯃꯤꯟꯅꯁꯤ꯫ ꯇꯧꯗ꯭ꯔꯒ ꯑꯗꯨꯗꯒꯤ ꯆꯥꯃꯤꯟꯅꯗ꯭ꯔꯦꯗꯅ꯫ ꯄꯥꯜꯂꯛꯄꯗꯣ ꯑꯃꯨꯛ ꯆꯥꯃꯤꯟꯅꯔꯗꯣꯏ꯫ ꯄꯥꯟꯕ ꯍꯧꯔꯛꯑꯝꯅꯤ ꯅꯥꯇꯣꯟ꯫ ꯇꯧꯔꯛꯇ꯭ꯔꯒ ꯆꯥꯃꯤꯟꯅꯗ꯭ꯔꯦꯗꯅ, ꯆꯥꯃꯤꯟꯅꯗ꯭ꯔꯦ ꯅꯠꯇ꯭ꯔꯅꯦ? ꯑꯩ ꯕꯤꯟꯗꯤ ꯑꯝꯇ ꯊꯤꯟꯒꯦ ꯃꯌꯥꯝ꯫ ꯃꯌꯥꯝ ꯃꯥꯡꯁꯤꯗ꯫ ꯅꯥꯁꯤꯀꯥ ꯑꯝꯇ ꯍꯨꯠꯇꯣꯛꯀꯦ꯫ ꯕꯤꯟꯗꯤ ꯑꯝꯇ ꯊꯤꯟꯒꯦ ꯇꯧꯕ꯫ ꯃꯄꯥ ꯆꯨꯝꯕ꯭ꯔꯥ? ꯅꯥꯁꯤꯀꯥ ꯑꯣꯏꯅ ꯑꯗꯨꯝ꯫ ꯑꯩꯁꯨ ꯅꯥꯁꯤꯀꯥ꯫ ꯁꯝꯕ꯭ꯔꯨ, ꯅꯍꯥꯟꯒꯤ ꯁꯝꯕ꯭ꯔꯨꯗꯨꯗ ꯍꯦꯟꯅ ꯄꯥꯛꯄ ꯑꯃ ꯊꯨꯡꯉꯛꯀꯦ꯫ ꯐꯖꯕ꯭ꯔꯥ? ꯁꯛꯁꯦ ꯌꯥꯝ ꯐꯖꯔꯝꯅꯤ꯫ ꯌꯦꯡꯉꯁꯤ꯫ ꯉꯁꯤ ꯄꯥꯅꯤꯁꯃꯦꯟꯁꯦ, ꯄꯥꯅꯤꯁꯃꯦꯟꯁꯦ ꯑꯩ ꯐꯪꯗꯣꯏꯅ ꯀꯥꯎꯔꯤꯅꯦ꯫ ꯑꯩꯅ ꯍꯥꯟꯅ ꯄꯤꯒꯦ꯫ ꯀꯥꯎꯏꯅꯦ꯫ ꯀꯥꯎꯔꯁꯦ, ꯀꯥꯎꯊꯣꯛꯑꯦ꯫ ꯑꯩ ꯇꯣꯔꯣꯁꯦ ꯂꯩꯅꯦ ꯍꯥꯏꯕ꯫ ꯁꯤ ꯑꯩ ꯈꯨꯠ ꯌꯥꯝ ꯁꯥꯟꯅꯩ꯫ ꯇꯣꯔꯣꯁꯦ ꯀꯥꯎꯍꯜꯂꯒ꯫ ꯑꯗꯨꯅꯦ꯫ ꯑꯩꯅ ꯐꯪꯗꯅꯕ ꯀꯥꯎꯏꯅꯦ꯫ ꯊꯥꯡꯅ ꯂꯦꯟꯅꯦ ꯍꯥꯏꯗꯨꯅꯦ ꯍꯥꯏꯕ꯫ ꯀꯅꯥꯗꯒꯤ ꯍꯧꯔꯣꯕ? ꯏꯔꯥꯏꯒꯤ ꯎꯆꯤ ꯊꯋꯥꯏ ꯊꯥꯕꯗ꯫ ꯍꯦ ꯄ꯭ꯔꯚꯨ, ꯉꯛꯇꯕ ꯉꯝꯗꯦ꯫ ꯉꯛꯇꯕ ꯉꯝꯗꯦ꯫ ꯎꯆꯤꯅ ꯍꯥꯏꯕꯗꯣ ꯇꯧꯔꯤ ꯀꯔꯤꯕ? ꯊꯃꯣꯏ꯫ ꯍꯦ ꯄ꯭ꯔꯚꯨ꯫ ꯍꯦ ꯄ꯭ꯔꯚꯨ꯫ ꯍꯦ ꯗꯨꯖꯗꯣ꯫ ꯁꯦ, ꯁꯦ꯫ ꯅꯠꯇꯦ, ꯍꯔꯦ ꯀ꯭ꯔꯤꯁꯅ ꯍꯥꯏꯕꯗꯤ ꯅꯠꯇꯦ꯫ ꯌꯦꯡꯉꯣ, ꯌꯦꯡꯉꯣ꯫ ꯑꯩ ꯍꯥꯏꯔꯛꯀꯦꯀꯣ, ꯅꯪ꯫ ꯍꯔꯦ ꯀ꯭ꯔꯤꯁꯅ ꯃꯤꯌꯥꯝ꯫ ꯅꯤꯡꯉꯣꯗ꯫ ꯍꯣꯅꯤ, ꯌꯦꯡꯉꯣꯍꯦ꯫ ꯇ꯭ꯔꯣꯜꯅ ꯑꯩꯈꯣꯏꯕꯨ ꯑꯁꯨꯛ ꯌꯥꯝꯅ ꯎꯁꯤꯠꯇꯕꯗꯨꯗꯤ ꯍꯦꯟꯃꯟꯗ꯭ꯔꯣ? ꯃꯃꯥꯡꯗ ꯅꯪ, ꯑꯩ ꯁꯥꯎꯔꯛꯀꯅꯤꯗ꯫ ꯅꯣꯏ ꯄꯣꯛꯀꯥꯟꯗꯅ ꯀꯩꯁꯨ ꯌꯥꯝ ꯀꯟꯅ ꯁꯥꯊꯤꯕ ꯄꯤꯗꯕꯅꯤꯅ꯫ ꯌꯥꯔꯦꯅꯦ, ꯅꯪꯅ ꯑꯄꯥꯝꯕ ꯍꯥꯏꯔꯣꯅꯦ꯫ ꯅꯪꯅ ꯇꯧꯔꯒꯦ ꯉꯥꯏꯔꯕꯅꯦ꯫ ꯅꯪꯅ ꯁꯥꯊꯤꯕ ꯍꯥꯏꯒꯦꯔꯥ ꯍꯥꯏꯔꯣꯏꯔꯥ, ꯑꯩꯈꯣꯏꯗꯤ ꯇꯧꯔꯅꯤꯁꯦ꯫ ꯀꯩꯝ ꯈꯟꯕꯤꯗꯦ꯫ ꯃꯤꯆꯤ ꯇꯥꯔꯁꯨꯅꯦ, ꯏꯀꯥꯏꯕꯤꯗꯦ, ꯋꯥ ꯂꯣꯏꯔꯦ꯫ ꯄꯤꯔꯒꯦꯀꯣ ꯄꯅꯤꯁꯃꯦꯟ꯫ ꯑꯗꯨꯅ ꯀꯥꯟꯅꯔꯣꯏ, ꯃꯁꯜ ꯄꯨꯊꯣꯛꯄꯅ ꯀꯥꯟꯅꯔꯣꯏ꯫ ꯁꯤꯗ ꯌꯩꯁꯜꯂꯣ, ꯍꯥꯟꯅ ꯌꯩꯁꯜꯂꯣ꯫ ꯍꯥ? ꯃꯌꯥꯝ ꯁꯤ ꯄꯅꯤꯁꯃꯦꯟꯁꯤꯕꯨ ꯄꯥꯝꯕ꯭ꯔꯥ? ꯑꯩꯅ ꯌꯩꯁꯜꯂꯒꯦ, ꯑꯩꯅ ꯀꯔꯤꯕ? ꯃꯊꯪꯗꯗꯤ ꯑꯩꯈꯣꯏ ꯍꯥꯏꯔꯣ, ꯅꯪ ꯑꯄꯥꯝꯕ ꯍꯥꯏꯔꯣꯅꯦ꯫ ꯁꯦ, ꯁꯨꯃꯥꯏꯅ ꯇꯧꯔꯒ, ꯁꯦ, ꯄꯟꯖꯥ꯫ ꯔꯦꯁꯂꯤꯡ ꯍꯥꯏꯕ꯭ꯔꯥ ꯀꯩꯅꯣ, ꯄꯟꯖꯥ ꯍꯥꯏꯕ꯭ꯔꯥ ꯀꯩꯅꯣ? ꯁꯤ ꯇꯧꯔꯒ ꯄꯟꯖꯥ ꯂꯥꯏꯔꯤ, ꯏꯁ, ꯅꯣꯏꯅꯤ ꯑꯗꯨ ꯅꯪꯗꯤ ꯀꯥꯟꯅꯔꯣꯏ, ꯏꯕꯦꯝꯃ꯫ ꯁꯤꯗ ꯌꯩꯁꯜꯂꯨ꯫ ꯑꯩꯒꯤ ꯋꯥꯗꯤ ꯀꯩꯅꯣꯗ? ꯁꯤꯗ ꯌꯩꯁꯜꯂꯨ꯫ ꯑꯗꯨꯗꯣ, ꯑꯗꯨ ꯌꯥꯔꯦ, ꯍꯦꯟꯃꯟꯗ꯭ꯔꯣ ꯌꯥꯔꯕ? ꯅꯪꯒꯤ ꯊꯃꯣꯏꯗꯨꯕ? ꯇꯞ ꯇꯞꯅ ꯌꯩꯁꯜꯂꯨ, ꯀꯩꯁꯨ ꯀꯥꯏꯗꯦ, ꯅꯨꯡꯉꯥꯏꯇꯦ꯫ ꯌꯥꯔꯕ? ꯑꯩ ꯌꯩꯈ꯭ꯔꯦ꯫ ꯑꯝꯇ ꯃꯌꯥꯝ ꯑꯩ ꯌꯩꯖꯔꯒꯦ꯫ ꯌꯦꯡꯅꯤꯡꯗꯦ ꯅꯪꯒꯤꯗꯣ꯫ ꯃꯤꯠ ꯅꯥꯏꯅꯦ꯫ ꯑꯁꯤ ꯌꯦꯡꯅꯤꯡꯗ꯭ꯔꯦ, ꯌꯥꯝ ꯊꯨꯅ ꯄꯨꯁꯟꯈ꯭ꯔꯣ ꯑꯗꯣ꯫ ꯇꯧꯔꯒꯦ ꯑꯄꯥꯝꯕ ꯍꯥꯏꯔꯣ꯫ ꯇꯧꯔꯒꯦ ꯑꯄꯥꯝꯕ ꯍꯥꯏꯔꯣ꯫ ꯌꯥꯔꯦꯁꯦ, ꯑꯩꯅ ꯌꯥꯔꯦꯕ꯫ ꯃꯀꯨꯁꯦ ꯆꯥꯎꯔ ꯑꯃꯨꯛ ꯍꯥꯏꯖꯤꯜꯂꯛꯀꯅꯤꯀꯣ꯫ ꯍꯥꯏꯔꯣ, ꯍꯥꯏꯔꯣ, ꯍꯥꯏꯔꯣ꯫ ꯁꯤ ꯆꯥꯎ ꯍꯥꯏꯒꯦ ꯇꯧꯕꯅꯦ꯫ ꯀꯔꯤ, ꯀꯔꯤ? ꯁꯦ, ꯅꯪ ꯆꯥꯎꯁꯦ꯫ ꯁꯤ ꯊꯤꯒꯨꯝꯕꯁꯨ ꯈꯔ ꯇꯩ꯫ ꯁꯤꯒꯤ ꯆꯝꯄ꯭ꯔꯥꯁꯦ ꯍꯣꯅꯤꯅꯅꯦ, ꯃꯣꯏꯒꯤ ꯊꯪꯅꯕ ꯌꯨꯝꯗꯒꯤ ꯃꯥꯅ ꯍꯨꯔꯥꯜꯂ ꯄꯨꯔ ꯂꯥꯛꯑꯦꯀꯣ꯫ ꯃꯥ ꯍꯔꯥꯎꯅ ꯂꯥꯛꯑꯦ꯫ ꯃꯥ ꯑꯩꯅ ꯊꯤ ꯇꯩꯕꯨ ꯈꯪꯗꯒꯤ ꯂꯥꯛꯏꯁꯦ ꯃꯥꯅ꯫ ꯍꯥꯠꯂꯒꯦ ꯂꯥꯛꯑꯣ꯫ ꯂꯣꯏ ꯍꯥꯠꯂꯒꯦ꯫ ꯅꯠꯇꯦ꯫ ꯑꯩ ꯁꯤꯒꯗ ꯆꯦꯟꯈꯤꯕ ꯋꯥꯅꯦ꯫ ꯇꯧꯔꯣꯏ ꯑꯝꯇ ꯇꯧꯔꯣꯏ꯫ ꯁꯤꯔꯣꯏ꯫ ꯌꯥꯔꯦꯁꯦ, ꯁꯤꯗꯤ ꯍꯣꯅꯤꯅ ꯁꯤꯗ ꯍꯨꯔꯥꯜꯂꯛꯄ ꯑꯗꯨꯗꯨꯒꯤ ꯃꯥꯅ ꯑꯗꯨ ꯃꯅꯥꯛꯇꯒꯤ ꯊꯤꯔ ꯈꯪꯗꯦ ꯑꯗꯨ ꯈꯔ ꯂꯩꯌꯦ ꯁꯤ ꯃꯆꯦꯠ ꯃꯆꯦꯠꯁꯦ꯫ ꯑꯗꯨꯕꯨꯔꯣ? ꯆꯝꯄ꯭ꯔꯥꯁꯦ ꯑꯩꯅ ꯃꯀꯨ ꯆꯨꯁꯥꯁꯦꯅ ꯍꯥꯏꯕꯅꯦꯕ꯫ ꯑꯗꯨꯒ ꯃꯥꯅ ꯊꯤꯗ ꯁꯦꯠꯂ ꯄꯨꯔꯛꯑꯕꯅꯤ꯫ ꯀꯃꯥꯏꯅ ꯃꯀꯨ ꯆꯥꯅꯤ? ꯂꯦꯇ꯭ꯔꯤꯟ ꯃꯈꯣꯡꯗ ꯍꯧꯕ ꯆꯝꯄ꯭ꯔꯥꯅꯦ꯫ ꯃꯥ ꯍꯨꯔꯥꯜꯂ ꯄꯨꯔ ꯂꯥꯛꯏꯅꯦ꯫ ꯚꯤꯗꯤꯑꯣꯁꯦ ꯌꯦꯡꯕꯗꯒꯤ ꯆꯝꯄ꯭ꯔꯥꯁꯤꯒꯤ ꯃꯄꯨꯗꯨꯅ ꯑꯩꯈꯣꯏ ꯐꯨꯕ꯭ꯔꯁꯨ ꯈꯪꯗꯦ꯫ ꯑꯃꯃꯝ ꯆꯥꯔꯦ ꯑꯗꯣ꯫ ꯍꯥ? ꯍꯣꯅꯤ ꯆꯥꯝꯁꯨ ꯆꯥꯝꯗꯦ꯫ ꯅꯪꯅ ꯂꯦꯇ꯭ꯔꯤꯟ ꯃꯅꯥꯛꯇꯩ ꯈꯨꯜꯂꯛꯄꯁꯤꯕꯣ? ꯂꯦꯇ꯭ꯔꯤꯟ ꯃꯅꯥꯛꯇꯩ ꯈꯨꯜꯂꯛꯄꯅꯦ꯫ ꯂꯦꯇ꯭ꯔꯤꯟꯒꯤ ꯍꯦꯛ ꯃꯈꯣꯡꯗꯒꯤꯅꯦ ꯄꯥꯜꯂꯤꯁꯦ ꯁꯤ ꯆꯝꯄ꯭ꯔꯥꯁꯦ꯫ ꯁꯥ ꯁꯥꯟꯅꯕ ꯌꯥꯏ꯫ ꯑꯩꯅ ꯂꯦꯇ꯭ꯔꯤꯟ ꯃꯈꯣꯡ ꯄꯨꯈ꯭ꯔꯤ ꯃꯄꯥꯟꯗ ꯍꯧꯋꯤ ꯀꯥꯟ ꯄꯥꯜꯂꯤꯁꯦ ꯅꯣꯏ ꯆꯥꯅꯤꯡꯗꯕ꯫ ꯂꯣꯏꯅ ꯆꯥꯊꯣꯛꯈ꯭ꯔꯦ ꯑꯩꯈꯣꯏ ꯀꯃꯥꯏꯅ ꯇꯧꯗꯣꯏꯕ? ꯆꯥꯁꯤꯜꯂꯣ꯫ ꯑꯗꯨꯗꯤ ꯁꯦ, ꯅꯪꯅ ꯑꯅꯤ ꯆꯥꯔꯣꯅꯦ, ꯑꯗꯨ ꯑꯣꯏꯔꯒꯅ꯫ ꯑꯆꯧꯕ ꯆꯥꯔꯣ ꯅꯪ꯫ ꯃꯥꯅ ꯎꯄꯤ ꯂꯩꯔꯦꯅꯦ꯫ ꯅꯪ ꯐꯥ ꯆꯥꯕ꯫ ꯆꯥꯕꯒꯤ꯫ ꯑꯗꯨꯅ ꯑꯩ ꯄꯣꯔꯝꯕꯅ ꯐꯔꯦꯅꯦ꯫ ꯀꯩꯅꯣ ꯅꯪ ꯍꯥꯏꯁꯤꯕꯣ, ꯆꯥꯈ꯭ꯔꯕꯣ? ꯆꯥꯎ, ꯆꯥꯎ, ꯆꯥꯎ꯫ ꯍꯥꯎꯕꯅꯦ꯫ ꯑꯩ ꯂꯣꯏꯔꯦ꯫ ꯌꯣꯠꯇꯦ, ꯌꯣꯠꯇꯦ꯫ ꯌꯣꯠꯇꯦ, ꯌꯣꯠꯇꯦ꯫ ꯌꯦꯡꯒꯦ꯫ ꯌꯣꯠꯇꯦ, ꯌꯣꯠꯇꯦ꯫ ꯁꯤꯗ ꯌꯥꯏ꯫ ꯅꯪꯗꯤ ꯁꯨꯡꯇꯥꯔꯤꯅ ꯁꯨꯃꯥꯏꯅ ꯈꯥꯖꯥꯠꯂꯣ? ꯍꯥꯎꯋꯦ, ꯆꯥꯁꯤꯜꯂꯝꯃꯦ꯫ ꯐꯅ ꯍꯥꯎꯇ꯭ꯔꯁꯨ ꯚꯤꯗꯤꯑꯣꯗꯗꯤ ꯍꯥꯎꯔꯦ꯫ ꯃꯌꯥꯝ ꯂꯣꯏꯁꯟꯈꯤ ꯌꯦꯡꯉꯣꯅꯦ꯫ ꯈꯥꯛꯂꯤꯗ꯫ ꯌꯥꯝ ꯋꯥꯅ ꯈꯥꯡꯉꯤꯗ꯫ ꯅꯨꯡꯉꯥꯏꯇꯤꯌꯦ꯫ ꯅꯨꯡꯁꯤꯌꯦ ꯅꯣꯏꯅꯤꯁꯦ꯫ ꯁꯤꯕꯨꯛꯇ ꯑꯩꯅ ꯐꯥꯁ ꯇꯥꯔꯝꯃꯅꯤ꯫ ꯍꯦꯔꯥ꯫ ꯑꯩꯗꯤ ꯁꯨꯡꯍꯥꯏ ꯍꯥꯏꯗꯦ ꯍꯥꯏꯕ꯫ ꯂꯣꯏꯔꯦ ꯍꯥꯏꯕ꯫ ꯑꯩꯗꯤ ꯁꯨꯡꯍꯥꯏ ꯍꯥꯏꯗꯦ꯫ ꯃꯔꯣꯟ ꯊꯣꯛꯇꯕ꯭ꯔꯥ ꯀꯩꯅꯣꯝ ꯇꯧꯋꯦ꯫ ꯃꯔꯣꯟ ꯊꯣꯛꯇꯕꯤ ꯇꯧꯔꯅꯤ꯫ ꯂꯣꯟꯊꯣꯛꯇꯕꯤ꯫ ꯑꯩꯅ ꯁꯨꯝ ꯍꯥꯏꯕ ꯅꯪꯍꯧꯗꯕꯒꯤ ꯊꯤꯅ ꯑꯗꯨꯝ ꯇꯥꯗꯕꯁꯦ꯫ ꯁꯤꯒꯤ ꯆꯤꯟꯁꯦ ꯄꯥꯜꯂꯨꯗꯅ꯫ ꯇꯨꯃꯤꯟꯅ ꯂꯩꯈꯤꯕ꯫ ꯀꯥꯟꯅꯗꯕ ꯆꯤꯟ꯫ ꯉꯁꯤꯒꯤ ꯇꯣꯔꯣꯒꯤ ꯊꯃꯣꯏꯗ ꯌꯥꯝꯅ ꯍꯔꯥꯎꯕ ꯑꯃ ꯐꯥꯎꯈ꯭ꯔꯦ ꯍꯥꯏꯕꯁꯤ ꯇꯣꯔꯣꯒꯤ ꯃꯥꯏꯊꯣꯡꯁꯤꯗ ꯈꯪꯕꯤꯔꯝꯃꯅꯤ ꯃꯌꯥꯝꯅ꯫ ꯑꯩꯒꯤ ꯃꯥꯏꯊꯣꯡꯁꯤꯅ ꯀꯔꯤ ꯇꯥꯛꯏ ꯃꯌꯥꯝꯗ? ꯅꯪꯅ ꯄꯦꯟꯗꯕ ꯍꯥꯏꯗꯣꯛꯄ, ꯑꯗꯒꯤ ꯂꯣꯟꯊꯣꯛꯇꯕꯤ ꯑꯣꯏꯍꯧꯕꯒꯤ꯫ ꯑꯩꯅ ꯌꯥꯝꯅ ꯉꯝꯖꯗꯕ ꯑꯃꯒꯨꯝ ꯑꯩꯅ ꯂꯩꯈ꯭ꯔꯦ꯫ ꯑꯗꯨꯅ ꯑꯩꯈꯣꯏ ꯑꯍꯨꯝ ꯄꯨꯟꯅ ꯅꯣꯛꯃꯤꯟꯅꯔꯁꯤ꯫ ꯃꯌꯥꯝꯁꯨ ꯌꯥꯎꯁꯤ꯫ ꯚꯤꯗꯤꯑꯣ ꯂꯣꯏꯁꯤꯟꯖꯔꯒꯦ ꯃꯌꯥꯝ꯫ ꯚꯤꯗꯤꯑꯣ ꯂꯣꯏꯁꯤꯟꯖꯔꯒꯦ꯫ ꯌꯥꯝ ꯅꯣꯛꯅꯤꯡ꯫